AICCꯒꯤ ꯁꯤꯅꯤꯌꯔ ꯏꯂꯦꯛꯁꯟ ꯑꯣꯕꯖꯔꯚꯔ ꯖꯦꯔꯥꯝ ꯔꯥꯃꯦꯁꯅ ꯉꯁꯤ ꯍꯥꯏꯈ꯭ꯔꯦ ꯃꯗꯨꯗꯤ BJP ꯄꯥꯔꯇꯤꯅ ꯃꯅꯤꯄꯨꯔꯗ ꯁꯦꯜ ꯄꯤꯗꯨꯅ ꯚꯣꯠ ꯂꯩꯔꯦ ꯑꯃꯁꯨꯡ Election Model Code of Conduct ꯐꯣꯡꯅ ꯈꯣꯡꯒꯥꯎꯅꯔꯦ꯫ ꯉꯁꯤ ꯏꯝꯐꯥꯜꯒꯤ ꯀꯪꯒ꯭ꯔꯦꯁ ꯚꯋꯟꯗ ꯄꯥꯡꯊꯣꯛꯄ ꯄꯥꯎꯒꯤ ꯃꯤꯐꯝ ꯑꯃꯗ ꯃꯍꯥꯛꯅ ꯃꯅꯤꯄꯨꯔ ꯁꯔꯀꯥꯔꯒꯤ ꯁꯤꯅꯤꯌꯔ ꯑꯣꯐꯤꯁꯔ ꯑꯃꯗꯒꯤ ꯐꯪꯕ ꯊꯥꯖꯕ ꯌꯥꯕ ꯄꯥꯎ ꯑꯃ ꯄꯜꯂꯗꯨꯅ ꯃꯅꯤꯄꯨꯔ ꯁꯔꯀꯥꯔꯅ ꯁꯁꯄꯦꯟꯁꯟ ꯑꯣꯐ ꯑꯣꯄꯔꯦꯁꯟ ꯁꯨꯗ ꯂꯩꯕ ꯕꯦꯟ ꯇꯧꯈ꯭ꯔꯕ ꯃꯤꯂꯤꯇꯦꯟꯠ ꯒ꯭ꯔꯨꯞꯁꯤꯡꯗ ꯍꯧꯈꯤꯕ ꯐꯦꯕ꯭ꯔꯨꯋꯥꯔꯤꯒꯤ ꯇꯥꯡ 1ꯗ ꯂꯨꯄꯥ ꯀ꯭ꯔꯣꯔ 15 ꯂꯥꯈ 70 ꯂꯤꯁꯤꯡ 32 ꯄꯤꯈꯤ ꯑꯃꯗꯤ ꯃꯥꯔꯆꯀꯤ ꯇꯥꯡ 1ꯗꯅ ꯂꯨꯄꯥ ꯂꯥꯈ 91 ꯂꯤꯁꯤꯡ 65,950 ꯄꯤꯈꯤ ꯍꯥꯏꯔꯤ꯫ ꯍꯥꯏꯔꯤꯕ ꯁꯦꯟꯐꯝꯁꯤꯡ ꯑꯁꯤ ꯌꯨꯅꯤꯌꯟ ꯍꯣꯝ ꯃꯤꯅꯤꯁꯇ꯭ꯔꯤꯅ ꯃꯅꯤꯄꯨꯔ ꯁꯔꯀꯥꯔꯗ ꯄꯤꯔꯛꯂꯕ ꯃꯇꯨꯡꯗ SBI ꯑꯦꯀꯥꯎꯟꯠꯀꯤ ꯂꯥꯁ ꯗꯤꯖꯤꯠ ꯇꯔꯨꯛ 615892ꯅ ꯂꯣꯏꯕ ꯑꯦꯀꯥꯎꯟꯠ ꯑꯁꯤꯗ ꯆꯦꯛ ꯗꯤꯄꯣꯖꯤꯠ ꯇꯧꯔꯒ ꯃꯤꯂꯤꯇꯦꯟꯠ ꯒ꯭ꯔꯨꯞꯁꯤꯡ ꯑꯁꯤꯗ ꯄꯤꯈꯤꯕꯅꯤ ꯍꯥꯏꯅ ꯖꯦꯔꯥꯝ ꯔꯥꯃꯦꯁꯅ ꯃꯔꯥꯜ ꯁꯤꯈꯤ꯫ ꯂꯥꯜꯍꯧꯂꯨꯞꯁꯤꯡꯗ ꯁꯦꯟꯖꯥꯎ ꯀꯌꯥ ꯄꯤꯈꯤꯕ ꯑꯁꯤꯅ ꯃꯔꯝ ꯑꯣꯏꯗꯨꯅ ꯃꯅꯤꯄꯨꯔꯗ ꯐꯦꯕ꯭ꯔꯨꯋꯥꯔꯤ 28ꯗ ꯄꯥꯡꯊꯣꯛꯂꯤꯕ ꯑꯍꯥꯟꯕ ꯇꯥꯡꯀꯛꯀꯤ ꯃꯤꯈꯜꯗ ꯆꯨꯔꯥꯆꯥꯟꯄꯨꯔ ꯑꯃꯗꯤ ꯀꯥꯡꯄꯣꯛꯄꯤꯗ ꯅꯤꯌꯝ ꯆꯨꯝꯅ ꯑꯃꯁꯨꯡ ꯁꯥꯟꯇꯤ ꯑꯣꯏꯅ ꯃꯤꯈꯜ ꯄꯥꯡꯊꯣꯛꯄ ꯉꯝꯈꯤꯗꯕꯅꯤ ꯍꯥꯏꯅ ꯖꯦꯔꯥꯝ ꯔꯥꯃꯦꯁꯅ ꯍꯥꯏꯈꯤ꯫ ꯑꯁꯤꯒꯨꯝꯕ ꯁꯨ ꯒ꯭ꯔꯨꯞꯁꯤꯡ ꯑꯁꯤꯗ ꯁꯦꯜ ꯄꯤꯕ ꯃꯔꯝꯅ ꯂꯥꯛꯂꯤꯕ ꯇꯥꯡ 5ꯗ ꯄꯥꯡꯊꯣꯛꯀꯗꯧꯔꯤꯕ ꯑꯅꯤꯁꯨꯕ ꯇꯥꯡꯀꯛꯀꯤ ꯃꯤꯈꯜ ꯑꯁꯤꯗ ꯇꯦꯡꯅꯧꯄꯜ ꯑꯃꯗꯤ ꯆꯥꯟꯗꯦꯜ ꯗꯤꯁꯇ꯭ꯔꯤꯛꯇꯁꯨ ꯐ꯭ꯔꯤ ꯑꯦꯟ ꯐꯦꯌꯔ ꯑꯣꯏꯅ ꯃꯤꯈꯜ ꯄꯥꯡꯊꯣꯛꯄ ꯉꯝꯂꯣꯏꯗꯕꯒꯤ ꯃꯃꯤ ꯇꯥꯔꯤ꯫ BJPꯅ ꯀꯔꯞꯁꯟ ꯇꯧꯗꯨꯅ ꯃꯈꯥ ꯇꯥꯅ ꯁꯥꯁꯣꯟ ꯄꯥꯏꯅꯅꯕ ꯍꯣꯠꯅꯔꯤ ꯍꯥꯏꯅꯁꯨ ꯃꯍꯥꯛꯅ ꯐꯣꯡꯗꯣꯛꯈꯤ꯫ BJPꯅ ꯚꯣꯇꯔꯁꯤꯡꯕꯨ ꯀꯤꯍꯟ ꯈꯪꯍꯟꯗꯨꯅ ꯚꯣꯠ ꯐꯪꯅꯅꯕ ꯍꯣꯠꯅꯕꯒ ꯂꯣꯏꯅꯅ ꯁꯦꯜ ꯄꯤꯔꯒ ꯚꯣꯠꯁꯨ ꯂꯩꯔꯤ꯫ BJPꯅ ꯆꯠꯊꯔꯤꯕ ꯊꯧꯁꯤꯜ ꯑꯁꯤ ꯀꯪꯒ꯭ꯔꯦꯁ ꯄꯥꯔꯇꯤꯅ ꯀꯟꯗꯦꯝ ꯇꯧꯏ ꯍꯥꯏꯅ ꯐꯣꯡꯗꯣꯛꯂꯗꯨꯅ ꯑꯁꯤꯒꯨꯝꯕ ꯊꯧꯑꯣꯡ ꯑꯁꯤ ꯃꯄꯥꯟꯒꯤ ꯂꯩꯕꯥꯛ ꯑꯃꯠꯇꯗ ꯇꯧꯔꯝꯂꯣꯏ ꯍꯥꯏꯅ ꯖꯦꯔꯥꯝ ꯔꯥꯃꯦꯁꯅ ꯐꯣꯡꯗꯣꯛꯈꯤ꯫ ꯑꯁꯤꯒꯨꯝꯕ ꯑꯆꯧꯕ ꯁꯦꯟꯐꯝ ꯀꯌꯥ ꯃꯅꯤꯄꯨꯔ ꯁꯔꯀꯥꯔꯅ ꯆꯥꯗꯤꯡ ꯇꯧꯗꯨꯅ ꯂꯩꯕ ꯃꯔꯝꯅ ꯃꯅꯤꯄꯨꯔ ꯁꯔꯀꯥꯔꯒꯤ ꯑꯦꯝꯄ꯭ꯂꯣꯌꯤꯁꯤꯡꯗ ꯊꯥ 2 ꯇꯂꯕ ꯄꯤꯕ ꯉꯝꯗ꯭ꯔꯦ꯫ ꯃꯤꯗ ꯗꯦ ꯃꯤꯜ ꯀꯨꯛꯁꯤꯡꯒꯤ ꯊꯥ 18ꯒꯤ ꯑꯣꯅꯣꯔꯦꯔꯤꯌꯝ ꯑꯃꯗꯤ ꯄꯦꯟꯁꯅꯔꯁꯤꯡꯒꯤ ꯊꯥ 6ꯀꯤ ꯄꯦꯟꯁꯟ ꯄꯤꯕ ꯉꯝꯗꯕꯅꯤ ꯍꯥꯏꯅ AICC ꯂꯨꯆꯤꯡꯕ ꯑꯁꯤꯅ ꯃꯈꯥ ꯇꯥꯅ ꯍꯥꯏꯈꯤ꯫ I received information from somebody very high up in the state government that on February 1st, 2022, the state government had released 15 crore 70 lakh and 32,000 rupees to the banned militant groups under Suspension of Operation, and a additional 92 lakh 65,950 rupees was released to these groups on the 1st of March 2022.